ꯅꯪꯒꯤ ꯃꯤꯡꯗꯣ ꯍꯥꯟꯅ ꯍꯥꯏꯔꯣ꯫ ꯀꯨꯃꯥꯔꯖꯤꯠ꯫ ꯍꯥ? ꯀꯨꯃꯥꯔꯖꯤꯠ ꯂꯥꯏꯁ꯭ꯔꯝ꯫ ꯌꯨꯝꯅꯥꯛꯅ ꯍꯥꯟꯕ꯭ꯔꯥ, ꯃꯤꯡꯅ ꯍꯥꯟꯕ꯭ꯔꯥ? ꯌꯨꯝꯅꯥꯛꯅ ꯍꯥꯟꯕ꯭ꯔꯥ? ꯃꯤꯡꯅ ꯍꯥꯟꯕ꯭ꯔꯥ? ꯃꯤꯡꯅ ꯍꯥꯜꯂꯦ꯫ ꯆꯍꯤ ꯀꯌꯥꯃꯨꯛ ꯁꯨꯔꯦ? ꯆꯍꯤ 32꯫ 32꯫ ꯕꯕꯥꯒꯤ ꯃꯤꯡꯗꯤ? ꯂꯥꯏꯁ꯭ꯔꯝ ꯁꯔꯠ꯫ ꯂꯥꯏꯁ꯭ꯔꯝ ꯁꯔꯠ꯫ ꯂꯩꯐꯝꯗꯤ? ꯇꯥꯛꯌꯦꯜ꯫ ꯍꯥ? ꯇꯥꯛꯌꯦꯜ꯫ ꯇꯥꯛꯌꯦꯜ ꯈꯛꯇꯪ ꯍꯥꯏꯕ꯭ꯔꯥ? ꯀꯔꯤ ꯍꯥꯏ ꯑꯗꯨ? ꯇꯥꯛꯌꯦꯜ ꯃꯅꯤꯡ ꯂꯩꯀꯥꯏ꯫ ꯇꯥꯛꯌꯦꯜ ꯈꯣꯡꯕꯥꯜ ꯍꯥꯏꯕ꯭ꯔꯥ? ꯇꯥꯛꯌꯦꯜ? ꯇꯥꯛꯌꯦꯜ ꯈꯣꯡꯕꯥꯜ ꯃꯅꯤꯡ ꯂꯩꯀꯥꯏ꯫ ꯇꯥꯛꯌꯦꯜ ꯈꯣꯡꯕꯥꯜ ꯃꯅꯤꯡ ꯂꯩꯀꯥꯏ꯫ ꯏꯃꯥꯒꯤ ꯃꯤꯡꯗꯤ? ꯂꯥꯏꯁ꯭ꯔꯝ꯫ ꯅꯦꯅꯦ꯫ ꯍꯥ? ꯅꯦꯅꯦ꯫ ꯅꯦꯅꯦ? ꯅꯦꯅꯦ꯫ ꯅꯦꯅꯦ꯫ ꯇ꯭ꯔꯥꯏꯕꯦꯜꯂꯥ? ꯅꯠꯇꯦ꯫ ꯃꯩꯇꯩꯔꯕ? ꯏꯃꯥꯁꯨ? ꯃꯃꯤꯡꯁꯤꯗ꯫ ꯏꯆꯤꯟ ꯏꯅꯥꯎꯗꯤ ꯀꯌꯥ ꯁꯨꯏ? ꯏꯆꯤꯟ ꯏꯅꯥꯎ ꯑꯍꯨꯝ, ꯑꯅꯤ꯫ ꯑꯅꯤ? ꯅꯪꯅ ꯀꯌꯥ ꯁꯨꯕꯅꯣ? ꯑꯩꯅ ꯑꯇꯣꯟꯕ, ꯏꯆꯦ ꯑꯃꯒ꯫ ꯍꯥ? ꯏꯆꯦ ꯑꯃꯒ ꯑꯩꯅ ꯑꯇꯣꯟꯕ꯫ ꯏꯆꯦ ꯑꯃ ꯂꯩꯔꯦ, ꯑꯃꯗꯤ? ꯑꯩꯒ, ꯑꯩꯈꯣꯏꯅꯤ꯫ ꯅꯣꯏꯅꯤ ꯈꯛꯇꯔꯥ? ꯑꯍꯨꯝ, ꯅꯣꯏꯅꯤ ꯈꯛꯇꯪ? ꯁꯨꯗꯦ꯫ ꯏꯆꯦꯒ ꯀꯨꯃꯥꯔꯖꯤꯠꯀ? ꯍꯣꯏ꯫ ꯏꯆꯦꯗꯨ ꯍꯧꯖꯤꯛ ꯌꯨꯝꯗ ꯂꯩꯔꯤꯀꯣ? ꯌꯨꯝꯗ ꯂꯩ꯫ ꯑꯗꯨ ꯅꯪꯅ ꯁꯤꯗꯩꯁꯤꯗ ꯂꯥꯛꯏꯁꯦ, ꯏꯇꯥꯎꯁꯤꯡꯅ ꯅꯪ ꯁꯤꯗ ꯄꯨꯊꯣꯔꯛꯏꯁꯦ ꯀꯔꯤꯒꯤꯅꯣ? ꯑꯩꯅ ꯁꯃꯥꯖꯁꯤꯅ ꯌꯥꯗꯕ ꯊꯕꯛ, ꯅꯨꯄꯤꯕꯨ ꯑꯩꯈꯣꯏꯅ ꯌꯣꯜꯂꯨꯕꯒꯤꯗꯃꯛꯇ, ꯑꯗꯨꯒꯤ ꯑꯍꯛꯄ ꯆꯩꯔꯥꯛ ꯄꯤꯅꯕꯒꯤꯗꯃꯛꯇ, ꯑꯩꯒꯤ ꯏꯔꯥꯟꯗꯨꯒꯤ ꯃꯇꯨꯡ ꯏꯟꯅ ꯏꯌꯥꯝꯕꯁꯤꯡꯁꯤꯅ ꯑꯩꯕꯨ ꯃꯐꯝꯁꯤꯗ ꯒ꯭ꯌꯥꯟ ꯇꯥꯅꯅꯕꯒꯤꯗꯃꯛꯇ, ꯃꯇꯨꯡꯗ ꯑꯃꯨꯛ ꯍꯟꯅ ꯇꯧꯗꯅꯕꯒꯤꯗꯃꯛꯇ ꯃꯐꯝꯁꯤꯗ ꯋꯥꯔꯛ ꯄꯤꯕꯒꯤꯗꯃꯛꯇ ꯄꯨꯕꯤꯔꯛꯄꯅꯤ꯫ ꯀꯔꯤꯅꯣ ꯅꯪ ꯇꯧꯔꯤꯁꯦ? ꯑꯩꯅ ꯅꯨꯄꯤꯁꯤꯡꯁꯦ ꯑꯆꯧ ꯑꯁꯥꯡꯁꯤꯡꯗꯨꯒ ꯈꯪꯅꯍꯜꯂꯨꯕ꯫ ꯅꯨꯄꯤꯁꯤꯡ ꯍꯥꯏꯁꯦ? ꯅꯨꯄꯤꯁꯤꯡ꯫ ꯃꯧ ꯂꯩꯁꯥꯕꯤ ꯑꯅꯤꯃꯛ? ꯃꯧ ꯂꯩꯁꯥꯕꯤ ꯑꯅꯤꯃꯛ꯫ ꯄꯩꯁꯥ ꯈꯔꯒꯤꯗꯃꯛꯇ꯫ ꯑꯆꯧ ꯑꯁꯥꯡ ꯍꯥꯏꯁꯤꯅ ꯀꯅꯥ ꯀꯅꯥꯅꯣ? ꯑꯆꯧ ꯑꯁꯥꯡ ꯍꯥꯏꯁꯦ ꯃꯃꯤꯡ ꯄꯟꯕ ꯌꯥꯕ꯭ꯔꯕ? ꯑꯩꯈꯣꯏꯅꯕꯨꯗꯤ ꯄꯜꯂꯣꯏ꯫ ꯍꯣꯏ, ꯃꯃꯤꯡ ꯄꯟꯕꯗ ꯃꯤꯅꯤꯁꯇꯔ ꯈꯦꯝꯆꯥꯟ, ꯕꯤꯁ꯭ꯋꯖꯤꯠ, MLA Rameshwor, ꯑꯗꯨꯗꯒꯤ ꯏꯗꯨꯀꯦꯁꯟ ꯗꯥꯏꯔꯦꯛꯇꯔ ꯅꯟꯗ, ꯑꯗꯨꯗꯒꯤꯗꯤ ꯃꯣꯏ ꯊꯤꯀꯥ ꯇꯧꯕ ꯌꯥꯃꯨ ꯃꯣꯏꯔꯥꯡꯈꯣꯝꯗꯒꯤ, ꯁꯤꯅ ꯑꯩꯈꯣꯏꯅ ꯈꯪꯅꯤꯡꯕꯒꯤ ꯁꯨꯝ ꯍꯪꯕꯅꯤꯀꯣ꯫ ꯍꯣꯏ꯫ ꯌꯥꯔꯦ, ꯑꯗꯨꯗꯤ꯫ ꯏꯇꯥꯎꯁꯤꯡꯒꯤ ꯀꯩ ꯍꯥꯏꯗꯣꯏꯅꯣ? ꯑꯩ ꯀꯩꯅꯣ ꯂꯧꯔꯒꯦ ꯑꯗꯨꯝ ꯇꯧꯔꯛꯑꯣ꯫ ꯍꯥꯏꯕꯤꯔꯛꯑꯣ꯫ ꯑꯍꯥꯟꯕꯃꯛꯇꯗ ꯃꯦꯗꯤꯌꯥꯒꯤ ꯆꯪꯕꯤꯔꯛꯂꯤꯕ ꯃꯦꯗꯤꯌꯥ ꯄꯥꯔꯁꯟꯁꯤꯡꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯗꯨꯒ ꯂꯣꯏꯅꯅ ENLFꯀꯤ ꯃꯍꯨꯠ ꯁꯤꯟꯖꯔꯒ ꯁ꯭ꯄꯣꯛꯁꯄꯥꯔꯁꯟ ꯑꯃ ꯑꯣꯏꯅ ꯄꯤ ꯗꯥꯔꯦꯜ ꯈꯥꯉꯨꯝꯆꯥꯅ ꯃꯦꯗꯤꯌꯥꯒꯤ ꯊ꯭ꯔꯨꯗ ꯃꯤꯌꯥꯝꯗ ꯑꯩꯅ ꯌꯧꯍꯟꯖꯅꯤꯡꯕꯗꯤ, ꯑꯩꯈꯣꯏꯅ ENLFꯅ ꯉꯁꯤ ꯐꯥꯎꯕꯗ ꯍꯟꯕ ꯂꯩꯇꯅ ꯆꯪꯁꯤꯜꯂꯛꯏꯕ ꯅꯤꯡꯇꯝ ꯂꯥꯛꯄ ꯑꯁꯤꯗ ꯁꯣꯠꯊꯔꯕ ꯈꯨꯟꯅꯥꯏ ꯑꯁꯤꯒꯤ ꯀꯟꯅꯅꯕ ꯉꯁꯤ ꯐꯥꯎꯕꯗ ꯑꯩꯈꯣꯏꯅ ꯀꯟꯅ ꯆꯪꯁꯤꯜꯂꯛꯏꯕ ꯃꯇꯝ ꯑꯁꯤꯗ ꯑꯩꯈꯣꯏꯒꯤ ꯃꯤꯡꯆꯠ ꯊꯤꯅꯅꯕ ꯑꯃꯗꯤ ꯁꯃꯥꯖꯁꯤꯗꯕꯨ ꯅꯨꯄꯤ ꯑꯉꯥꯡꯁꯤꯡꯁꯤ ꯂꯂꯣꯟ ꯄꯣꯠ ꯑꯣꯏꯅ ꯃꯈꯣꯏ ꯈꯔꯅ ꯄꯩꯁꯥ ꯈꯔꯒꯤꯗꯃꯛꯇ ꯑꯩꯈꯣꯏꯒꯤ ꯀꯔꯕꯥꯔ ꯑꯃ ꯑꯣꯏꯅ ꯆꯪꯁꯤꯜꯂꯛꯏꯕꯁꯤ ꯉꯁꯤꯐꯥꯎꯗ ꯂꯦꯞꯇꯅ ꯑꯩꯈꯣꯏꯅ ꯆꯩꯔꯥꯛ ꯄꯤꯔꯒ ꯂꯥꯛꯏ꯫ ꯑꯗꯨꯒꯤ ꯍꯟꯗꯛ ꯑꯩꯈꯣꯏꯅ ꯄꯔꯤꯡ ꯅꯥꯏꯅ ꯁꯤꯒꯨꯝꯕ ꯃꯌꯥꯝ ꯑꯃ ꯄꯨꯊꯣꯛꯑꯀꯥꯟꯗ ꯀꯩꯅꯣ ꯇꯧꯈ꯭ꯔꯦ꯫ ꯑꯗꯨꯒ ꯉꯁꯤꯁꯤ ꯌꯥꯝꯅ ꯃꯁꯛ ꯅꯥꯏꯔꯕ ꯑꯃ ꯑꯩꯈꯣꯏꯅ ꯃꯤꯌꯥꯝꯒꯤ ꯁꯞꯄꯣꯔꯠꯀ ꯂꯣꯏꯅꯅ ꯑꯩꯈꯣꯏꯅ ꯃꯥꯁꯤ ꯊꯤꯖꯔꯛꯄꯅꯦ꯫ ꯑꯗꯣ ꯃꯇꯦꯡ ꯄꯥꯡꯕꯤꯔꯒ ꯍꯥꯏꯇꯥꯔꯦ, ꯃꯌꯥꯝꯅ ꯑꯩꯈꯣꯏꯗ ꯃꯥꯕꯨ ꯂꯧꯈꯠꯄ ꯐꯥꯕ ꯃꯇꯝꯗ ꯑꯩꯈꯣꯏꯅ ꯉꯝꯃꯦ꯫ ꯑꯗꯣ ꯃꯥꯁꯤ ꯑꯩꯈꯣꯏꯅ ꯃꯉꯣꯟꯗꯒꯤ ꯍꯪꯕ ꯃꯇꯝꯗ ꯑꯁꯨꯛꯀꯤ ꯃꯇꯤꯛ ꯃꯥꯁꯤ ꯌꯥꯝꯅ ꯍꯥꯏ ꯄ꯭ꯔꯣꯐꯥꯏꯜ ꯑꯣꯏꯕ ꯍꯥꯏꯇꯥꯔꯦ, ꯅꯨꯄꯤ ꯃꯆꯥꯁꯤꯡꯁꯤꯕꯨ ꯃꯥꯅ ꯇꯧꯔꯤꯕ ꯊꯕꯛꯁꯤꯗ ꯄꯨꯁꯜꯂꯀꯥꯟꯗ ꯁꯦꯜ ꯈꯔꯒꯤꯗꯃꯛꯇ ꯌꯥꯝꯅ ꯇꯧꯔꯣꯏꯗꯕ ꯊꯕꯛ ꯑꯃ, ꯌꯥꯝꯅ ꯆꯥꯎꯕ ꯃꯔꯥꯜ ꯑꯃꯒ ꯂꯣꯏꯅꯅ ꯃꯥꯅ ꯅꯨꯄꯤ ꯃꯆꯥꯁꯤꯡꯁꯦ ꯑꯔꯥꯟꯕ ꯂꯝꯕꯤ ꯑꯃꯗ ꯁꯤꯖꯤꯟꯅꯕꯒꯤꯗꯃꯛꯇ ꯏꯖꯠꯁꯤ ꯌꯣꯟꯊꯣꯛꯑꯒ ꯃꯥꯒꯤ ꯀꯥꯟꯅꯕ ꯈꯨꯗꯣꯡꯆꯥꯕ ꯈꯔ ꯐꯪꯅꯕꯒꯤꯗꯃꯛꯇ ꯃꯥꯅ ꯑꯁꯤꯒꯨꯝꯕ ꯑꯆꯧꯕ ꯂꯂꯣꯟꯕ ꯑꯃ ꯃꯥꯅ ꯇꯧꯔꯒ ꯂꯩ꯫ ꯃꯁꯤ ꯃꯇꯥꯡ ꯃꯇꯝ ꯆꯥꯅ ꯑꯩꯈꯣꯏꯅ ꯋꯥꯔꯧꯗ꯭ꯔꯒꯗꯤ ꯈꯨꯟꯅꯥꯏꯁꯤ ꯌꯥꯝꯅ ꯃꯑꯣꯡ ꯇꯥꯗꯕ ꯑꯗꯨꯒꯨꯝꯕ ꯑꯃ ꯑꯣꯏꯔꯛꯑꯅꯤꯅ ꯑꯩꯈꯣꯏꯅ ꯂꯧꯖꯕꯒ ꯂꯣꯏꯅꯅ ꯃꯥꯒꯤ ꯃꯔꯥꯜꯁꯤꯒꯤ ꯃꯇꯨꯡ ꯏꯟꯅ ꯑꯩꯈꯣꯏꯅ ꯄꯥꯔꯇꯤꯅ ꯄꯤꯐꯝ ꯊꯣꯛꯄ ꯆꯩꯔꯥꯛꯄꯨꯗꯤ ꯃꯥ ꯄꯤꯔꯅꯤ꯫ ꯉꯁꯤ ꯐꯥꯕ ꯑꯣꯏꯗꯣꯏꯔꯣ? ꯉꯁꯤ, ꯍꯣꯏ, ꯉꯁꯤ ꯐꯥꯕ ꯑꯣꯏꯗꯣꯏꯅꯤ꯫